ꯑꯍꯥꯟꯕꯃꯛꯇꯗ ꯃꯌꯥꯝ ꯄꯨꯝꯅꯃꯛꯄꯨ ꯊꯣꯏꯕꯤ ꯀꯩꯁꯥꯝꯅ ꯏꯀꯣꯛꯅꯣꯅ ꯈꯨꯔꯨꯝꯖꯔꯤ꯫ ꯉꯁꯤꯁꯨ ꯃꯌꯥꯝꯒꯤꯗꯃꯛꯇ ꯑꯅꯧꯕ ꯋꯥꯔꯤ ꯑꯃ ꯄꯨꯗꯨꯅ ꯂꯥꯛꯆꯔꯤ꯫ ꯋꯥꯔꯤ ꯑꯁꯤꯕꯨ ꯊꯥꯕꯤꯔꯛꯄꯅ ꯆꯦꯡ ꯃꯩꯇꯩ꯫ ꯋꯥꯔꯤ ꯃꯃꯤꯡꯅ ꯃꯃꯧ ꯍꯥꯠꯄ ꯃꯀꯨꯕꯣꯛ꯫ ꯃꯌꯥꯏ ꯑꯣꯏꯔꯞ ꯇꯧꯕ ꯃꯇꯝꯒꯤ ꯋꯥꯔꯤ ꯃꯆꯥ ꯑꯃꯅꯤ꯫ ꯀꯪꯂꯩꯄꯥꯛ ꯍꯥꯏꯔꯤꯕ ꯂꯩꯕꯥꯛ ꯑꯃꯒꯤ ꯈꯨꯜ ꯂꯩꯀꯥꯏ ꯑꯃꯗ ꯊꯣꯛꯄ ꯏꯃꯨꯡ ꯑꯃꯒꯤ ꯋꯥꯔꯤ ꯃꯆꯥ ꯑꯃꯅꯤ꯫ ꯅꯤꯃꯥꯏ ꯑꯃꯗꯤ ꯑꯉꯧꯕꯤꯒꯤ ꯃꯆꯥ 5 ꯂꯩꯔꯝꯃꯤ꯫ ꯅꯨꯄꯤ 3, ꯅꯨꯄꯥ 2꯫ ꯅꯨꯄꯤꯈꯩꯗꯤ ꯂꯣꯏꯅ ꯃꯌꯨꯝ ꯄꯥꯟꯅꯈ꯭ꯔꯦ꯫ ꯍꯧꯖꯤꯛ ꯃꯆꯥꯅꯨꯄꯥ 2 ꯂꯩꯔꯤ꯫ ꯃꯆꯥꯅꯨꯄꯥ ꯑꯃꯗꯤ ꯄꯥꯈꯪ ꯐꯥꯔꯦ, ꯑꯃꯅ ꯑꯉꯥꯡ ꯑꯣꯏꯔꯤ꯫ ꯅꯤꯃꯥꯏ ꯍꯥꯏꯔꯤꯕ ꯅꯨꯄꯥ ꯑꯁꯤ ꯊꯕꯛ ꯁꯨꯅꯤꯡꯗꯕ, ꯑꯍꯥꯎꯕꯗꯤ ꯆꯥꯅꯤꯡꯕ ꯅꯨꯄꯥꯅꯤ꯫ ꯑꯗꯨꯒ ꯈꯨꯜ ꯂꯩꯀꯥꯏꯒꯤ ꯅꯨꯄꯤ ꯅꯍꯥ ꯃꯧꯗ ꯍꯦꯡꯋꯥ ꯍꯦꯡꯉꯥ ꯈꯔ ꯇꯧ, ꯃꯃꯤꯠ ꯃꯅꯥ ꯁꯣꯏꯗꯨꯅꯁꯨ ꯂꯩꯒꯜꯂꯤ꯫ ꯑꯗꯨꯒ ꯅꯤꯃꯥꯏꯒꯤ ꯅꯨꯄꯤ ꯑꯉꯧꯕꯤ ꯁꯤꯡꯖꯨ ꯕꯣꯔꯥ ꯌꯣꯟꯕꯤ ꯅꯨꯄꯥ ꯅꯍꯥꯗ ꯈꯣꯟꯖꯦꯜ ꯅꯧꯊꯕꯤ ꯅꯨꯄꯤ ꯑꯣꯏꯔꯝꯃꯤ꯫ ꯈꯨꯜ ꯂꯩꯀꯥꯏꯁꯤꯗ ꯅꯤꯃꯥꯏꯒꯤ ꯏꯃꯨꯡ ꯑꯁꯤ ꯌꯥꯝꯅ ꯅꯥꯇꯩ ꯆꯥꯗꯕ ꯏꯃꯨꯡ ꯑꯃ ꯍꯥꯏꯕꯗꯨ ꯑꯣꯏꯔꯝꯃꯤ꯫ ꯅꯨꯄꯥ ꯅꯍꯥꯁꯤꯡꯒꯤ ꯌꯨ ꯊꯛꯐꯝ, ꯒꯟꯖꯥ ꯑꯃꯗꯤ ꯕꯤꯔꯤ ꯊꯛꯐꯝ, ꯇꯝꯐꯝ ꯍꯥꯏꯕꯗꯨ ꯑꯣꯏꯔꯝꯃꯤ꯫ ꯂꯩꯀꯥꯏꯒꯤ ꯃꯃꯥ ꯈꯔꯅ "ꯅꯤꯃꯥꯏ, ꯅꯤꯃꯥꯏ, ꯑꯉꯧꯕꯤ"꯫ ꯅꯤꯃꯥꯏꯅ "ꯀꯔꯤ ꯂꯩꯔꯦ? ꯃꯌꯥꯝ ꯍꯨꯞꯂꯒ ꯂꯥꯛꯄꯤꯔꯤꯁꯤꯕꯣ?" ꯅꯤꯃꯥꯏ "ꯅꯣꯏꯅ ꯇꯧꯔꯤꯁꯤꯕꯨ ꯀꯔꯤꯅꯣ? ꯈꯨꯟꯗ ꯆꯦ ꯊꯥꯎ ꯍꯥꯏꯕ꯭ꯔꯣ? ꯍꯥ? ꯈꯨꯟꯗꯒꯤ ꯇꯥꯟꯊꯣꯛꯍꯜꯂꯨꯔꯥ ꯍꯥ?" "ꯃꯔꯝꯗꯤ ꯍꯥꯏꯗꯤ ꯃꯌꯥꯝꯁꯤꯅ ꯄꯪꯁꯥꯎꯗ ꯁꯥꯎꯕꯤꯔꯤꯁꯤꯕꯨ ꯀꯔꯤꯒꯤꯅꯣ? ꯅꯣꯏꯁꯤꯕꯨ ꯑꯩꯒꯤ ꯅꯨꯄꯤꯒꯤ ꯕꯣꯔꯥꯗ ꯁꯝ ꯌꯥꯎꯔꯝꯕꯒꯤꯔꯣ?" ꯃꯃꯥꯁꯤꯡꯗꯨꯅ "ꯃꯤ ꯀꯌꯥꯗ ꯎꯁꯤꯠꯇ꯭ꯔꯤꯅꯣꯅꯦ? ꯍꯥꯏꯅꯤꯃꯥꯏ, ꯅꯌꯨꯝꯁꯤꯗ ꯂꯩꯀꯥꯏꯒꯤ ꯌꯨ ꯊꯛꯐꯝ, ꯕꯤꯔꯤ ꯊꯛꯐꯝ, ꯒꯟꯖꯥ ꯊꯛꯐꯝ ꯑꯣꯟꯊꯣꯛꯇꯅꯅꯦ ꯑꯗꯨꯝ ꯂꯩꯔꯦ꯫ ꯂꯩꯀꯥꯏꯒꯤ ꯅꯨꯄꯥ ꯅꯍꯥ, ꯏꯆꯥ ꯏꯁꯨꯁꯤꯡꯁꯦ ꯂꯣꯏꯅ ꯃꯥꯡꯕ ꯍꯧꯔꯦꯗꯅ, ꯑꯗꯨꯒ ꯀꯔꯤꯃꯠꯇ ꯈꯪꯗꯕ ꯁꯥꯁꯤꯟꯅꯗꯅꯅꯦ, ꯅꯤꯃꯥꯏ ꯇꯧꯅꯨꯅꯦ ꯅꯣꯏꯒꯤ ꯑꯗꯨꯒꯨꯝꯕꯗꯣ." ꯃꯃꯥ ꯑꯃꯅ ꯑꯃꯨꯛ ꯍꯥꯏꯔꯛꯏ, "ꯉꯁꯤꯗꯒꯤꯅꯦ ꯅꯌꯨꯝꯁꯤꯗ ꯂꯩꯀꯥꯏꯒꯤ ꯑꯉꯥꯡ ꯑꯃꯠꯇ ꯌꯨ ꯊꯛꯄ, ꯕꯤꯔꯤ ꯊꯛꯄ ꯊꯦꯡꯅꯔꯕꯗꯤꯅꯦ, ꯈꯨꯟꯗ ꯆꯦ ꯊꯥꯔꯒ ꯂꯩꯀꯥꯏꯗꯒꯤ ꯇꯥꯟꯊꯣꯛꯀꯗꯕꯅꯤ ꯈꯪꯉꯨ ꯅꯪ." ꯅꯤꯃꯥꯏꯅ "ꯀꯔꯤꯅꯣ ꯍꯥꯏꯕꯤꯔꯤꯕꯁꯤꯕꯣ? ꯅꯣꯏꯒꯤ ꯅꯆꯥ ꯅꯁꯨ ꯁꯦꯟꯅꯕꯉꯝꯗ꯭ꯔꯒ ꯑꯩꯒꯤ ꯌꯨꯝꯁꯤ ꯂꯥꯛꯂꯒ ꯈꯠꯅꯕ ꯍꯧꯕꯤꯔꯤꯁꯤꯕꯣ ꯀꯩꯒꯤꯅꯣ ꯁꯤꯕꯣ? ꯑꯩꯅ ꯃꯣꯏꯕꯨ ꯀꯧꯕ꯭ꯔꯣ? ꯑꯩꯅ ꯊꯛꯑꯣꯅ ꯃꯌꯥꯗꯒꯤ ꯏꯟꯁꯤꯟꯕ꯭ꯔꯣ? ꯑꯩꯈꯣꯏꯅꯁꯨ ꯂꯥꯛꯀꯅꯨꯅ ꯆꯩꯔꯤꯕꯅꯤ, ꯉꯥꯡꯂꯤꯕꯅꯤ꯫ ꯉꯁꯤꯗꯒꯤ ꯅꯆꯥ ꯅꯁꯨꯁꯤꯡꯗꯣ ꯑꯩꯒꯤ ꯌꯨꯝꯁꯤꯗ ꯆꯪꯍꯟꯕꯤꯔꯛꯀꯅꯨ. ꯑꯩꯅ ꯐꯨꯔꯛꯑꯗꯤ ꯅꯥꯇꯩ ꯀꯌꯥ ꯆꯥꯔꯣꯏ. ꯁꯛꯇꯥꯁꯤꯡꯁꯤꯗꯤ." ꯃꯃꯥꯁꯤꯡꯗꯨ ꯈꯣꯏꯗꯧ ꯁꯥꯎꯅꯤꯡꯕꯅ ꯂꯣꯏꯔꯦ, ꯑꯗꯨꯕꯨ ꯎꯄꯥꯏꯗꯤ ꯂꯩꯇꯅ ꯍꯟꯈ꯭ꯔꯦ꯫ ꯁꯤꯒꯨꯝ ꯋꯥꯊꯣꯛꯁꯤ ꯅꯤꯃꯥꯏꯒꯤ ꯌꯨꯝꯗ ꯇꯣꯏꯅ ꯊꯣꯛꯂꯛꯂꯝꯃꯤ꯫ ꯂꯩꯀꯥꯏꯒꯤ ꯅꯨꯄꯤ ꯆꯦꯜꯂꯛꯂꯒ ꯊꯩꯐꯝꯁꯨ ꯑꯣꯏꯔꯝꯃꯤ꯫ ꯅꯤꯃꯥꯏ ꯂꯝꯄꯥꯛꯇ ꯐꯝꯗꯨꯅ ꯂꯩꯀꯥꯏꯒꯤ ꯃꯧ ꯂꯩꯁꯥꯕꯤꯁꯤꯡꯅ ꯂꯩꯀꯥꯏ ꯄꯨꯈ꯭ꯔꯤꯗꯒꯤ ꯏꯁꯤꯡ ꯁꯣꯛꯄ ꯌꯦꯡꯂꯤ꯫ "ꯑꯁꯤꯅ ꯀꯅꯥꯒꯤ ꯃꯧꯅꯣꯅꯦ? ꯐꯖꯩꯅꯦ. ꯍꯥꯏ, ꯃꯥꯗꯤ ꯀꯅꯥꯏ ꯃꯧꯅꯣ?" ꯅꯨꯄꯤ ꯑꯃꯅ "ꯃꯥꯏꯕꯝꯒꯤ ꯃꯧꯅꯤ, ꯍꯟꯗꯛ ꯂꯨꯍꯣꯡꯂꯛꯄꯗꯣ." ꯅꯤꯃꯥꯏꯅ "ꯑꯣ, ꯃꯁꯛ ꯐꯖꯩꯅꯦꯍꯦ." ꯃꯧꯗꯨꯅ ꯅꯨꯄꯤ ꯑꯃꯅ "ꯍꯔꯥꯎꯔꯨꯅꯨꯀꯣ, ꯂꯥꯛꯑꯣ ꯊꯨꯅ, ꯅꯨꯄꯤ ꯌꯥꯝ ꯆꯣꯞꯄꯅꯤ." "ꯍꯥ? ꯌꯥꯝ ꯍꯩꯅꯗꯤꯌꯦ." "ꯏꯀꯥꯏꯗꯅ ꯆꯦꯟꯈ꯭ꯔꯦꯅꯦ. ꯑꯩꯈꯣꯏ ꯈꯨꯜꯁꯦ ꯃꯧ ꯐꯖꯕꯗꯤ ꯐꯖꯅ ꯂꯩꯕꯖꯥꯠꯅꯤ, ꯑꯗꯨꯒ ꯂꯩꯁꯥꯕꯤ ꯃꯆꯥ ꯃꯌꯥꯝ ꯑꯃꯁꯨ." ꯃꯧ ꯈꯔꯅ "ꯃꯁꯤꯒꯤ ꯅꯤꯃꯥꯏꯁꯦ ꯍꯩꯅꯗꯕꯗ ꯂꯣꯏꯔꯦ. ꯁꯤꯅ ꯍꯣꯔꯦꯟ ꯃꯝꯗ꯭ꯔꯤ ꯐꯥꯎꯕꯅꯦ ꯄꯨꯈ꯭ꯔꯤꯔꯣꯝꯗꯅꯦ ꯑꯗꯨꯝ ꯌꯦꯡ ꯂꯩꯗꯣꯏꯅꯤ. ꯃꯇꯨꯁꯤꯅ ꯃꯤꯒꯤ ꯑꯣꯏꯈꯤꯗꯧꯔꯦ. ꯑꯩꯈꯣꯏ ꯈꯨꯜꯁꯦ ꯆꯞ ꯃꯥꯟꯅꯔꯒ ꯀꯔꯤꯅꯣꯃꯗꯤꯅꯦ ꯈꯟꯅꯕ ꯐꯔꯕꯅꯤ. ꯃꯣꯏ ꯏꯃꯨꯡꯁꯦ ꯂꯩꯀꯥꯏꯗꯒꯤ ꯇꯥꯟꯊꯣꯛꯈꯤꯅꯕ." ꯁꯣꯝꯗꯅ ꯑꯉꯧꯕꯤꯗꯨ ꯍꯣꯇꯦꯜꯗ ꯅꯨꯄꯥ ꯅꯍꯥ ꯈꯔ ꯕꯣꯔꯥ ꯆꯥꯕ ꯂꯥꯛꯄꯗꯨꯒ ꯃꯌꯥ ꯍꯤꯒꯠꯅꯔꯤ꯫ ꯅꯨꯄꯥꯁꯤꯡ ꯑꯗꯨꯅ "ꯏꯇꯩꯃꯒꯤ ꯕꯣꯔꯥꯁꯤꯒꯤ ꯃꯍꯥꯎꯁꯤꯗꯤꯕ ꯑꯇꯩ ꯕꯣꯔꯥ ꯍꯣꯇꯦꯜꯗꯒ ꯐꯪꯗꯦꯍꯦ." "ꯑꯗꯨꯕꯨꯗꯤ ꯕꯣꯔꯥ ꯍꯧꯔꯤꯁꯤ ꯀꯅꯥꯅꯣ?" "ꯏꯇꯩꯃꯅꯦ, ꯏꯇꯩꯃ. ꯑꯗꯣ ꯕꯣꯔꯥ ꯈꯔ ꯍꯥꯞꯄꯛꯈꯣ." "ꯑꯩꯈꯣꯏꯅ ꯂꯣꯏꯅ ꯆꯥꯔꯗꯕꯅꯤ ꯏꯇꯩꯃꯒꯤ ꯕꯣꯔꯥꯈꯩꯁꯦ." "ꯍꯥꯞꯄꯛꯀꯦ, ꯍꯥꯞꯄꯛꯀꯦ." ꯃꯆꯥꯅꯨꯄꯥ ꯑꯍꯜꯗꯨꯗꯤ ꯃꯌꯨꯝꯗ ꯌꯨ ꯊꯛꯂꯤ꯫ ꯂꯩꯀꯥꯏꯒꯤ ꯑꯣꯛꯇꯕ ꯅꯍꯥ ꯈꯔꯒ ꯃꯅꯥꯎ ꯅꯨꯄꯥꯗꯨꯅ ꯅꯥꯎꯔꯤ ꯄꯥꯏꯗꯨꯅ ꯃꯤꯒꯤ ꯌꯦꯟ ꯀꯥꯞꯇꯨꯅ ꯍꯨꯔꯥꯜꯂꯒ ꯆꯥꯔꯤ꯫ ꯑꯁꯨꯝꯅ ꯈꯨꯜ ꯂꯩꯀꯥꯏ ꯑꯗꯨꯗ ꯅꯤꯃꯥꯏꯒꯤ ꯌꯨꯝꯁꯤ
Miyoy kanamatan hainaramdi adubu fattaba lamhenba ngausinaba migidi yamna nungaizaba imung oisei. Tha khara leiragadi masanupa ahal Norendu nupi chelaklami. Norengi nupi Naubisa yamna phaba nupi ama oirami. Norenna Naubisagi waba lairabadugi khudongchaba lauduna nungsi langthakduna laubibani. Hojikti chanabigi matung inna Norelga Naubisaga luhongduna leiminarami. Naubisadi imungdugi hauna lonchattu yamna hainadabana loire. Aduga Norensu nupi thirabanina sen tanbanena kuichatpa hore. Kari kari tauribanu haibadi khanglamde. Makubuk ni maina. Aikhoigi maude kai lekre chak lamani yadrene. Famungda tumda leira malene. Hai mau chak loirabo. Kainoni babasina ai ka changaisina. Thongdriye baba. Kaidoriba hojik phawba. Baba chaksangda chak thongdawda tallaba. Nupi thanta chak thongli khangna kaino. Nupa nahasingdo pangchangna changlaisibo. Sumaina adum tawbra hanadage. Aikoi swaigi angangsingni he. Kaidawege moina changlakpabo. Lao aiga thongmusi. Makuboktu maududa hingo hinga tawdu lei. Maudu hainadabana mapam thankrage haina khalami. Adubu mapam nonggi mina karigino haina nongnakidra haina musu khalli. Nong nini leiraga ahinga mada Noren yumda halaklami. Naubisa aine Noreni thong thun hango. Ngahak leiraga Naubisa na thong hangi. Kainoda hana lakani khoikani su kemtu pawsu pirakte. Aidi khangdabanina chaksu phaude. Aduda chak wadu kona ngang thongse hanam tulonsilo. Kaidorage ipingpingi dubo. Pingde tumningmula loire ai. Tumula odudi. Ado chakdi. Chaka saningdeda. Ado miladi ai helaktre kuire. Yumda leitabana kumuko. Ahingsidabu kana lakturige. Tambanga pontene hojiki matamside. Norengi mataudu Naubisana ising singnaduna leirami. Ahingdu mahaukre nonganbaga thanalaklami. Naubisana da kaigino mapana thanala isibo dana kai tawrage. Kaishu tawde ado ai leitayuko ai kaido niside. Kaim tawtraga thanala isidi da hangba. Tapna nganghe chalo nang mapanda ai tabuk subu sakibadagi halaktrayuko. Mapanda thanana. Somna Norengi mapara. Nasanupado amukta kauthoro. Hoi, aikoi Norenbu kari tawba yawbage. Yumbugi cycle huralaga yontoklamnaga senkrene. Aikoi Norenabo. Madi tabak subanin sakibadaine. Yumda laktabu kuirene. Maudu thanagi wadu tabada mai hauna saure thanasingdusu. Haying pawbugi manungda nasanapa puthoraktradi nimai oina phagani haiduna hairamlaga satkre. Thanasingdu hai chakibaga Norenga Naubisa khatnarakli nimaina. Kaino Noren leibro madi karum kada laiba. Noren thana laklaga hairamlibasingduna karino nang yumbugi second huralaga yolamlaga sen kya sibu nangna toribasibu karino nang yamna phadau malaga phatrene yumda thana lakhanganuko madungdadi ado cycle wanbagi sena kadai napada khra piro. Mauduna karino paba phusaidana warak pigadra hairaga sen oina nire isiba. Hojik phuraga kaidoruni yonba loikhrabaduba. Baba sen gamta lemdreda. Kari aduk yama senduri nangdi karaida kari yolo siliba. Hai ngai khone Noren sen khra piramuni nangba. Maudu tawpham khangdana kaptu lehori. Noren duri thokibadagi amuk hanjilaktre. Thanasu matam khra daklamlaga amuk hana lakhidre. Naubisa yumdadi hanbadi ngamda. Hojikna amuk makuboktu mamau nupi matanta hek leiba kanda khanghaudana hek changlakpa. Hainada mawang matau kaya matauba sum henjilaklami.
Aduga nongmadi mamong nupidu magi kada masa mathanta mai thajinjare haiduna khulekagi mioi kayana maina saklaba no wisabu kanabu hotnarami adubu kan mangamdana sikirami Sorat doraba matung Nimai manggolda pamlaga kapli Phatte da ko isa nupase matu sirba phawba yum thekhalakta ngamiba imong na sirise mana sianbane di lekais na khangdabanina aikhoina thina tawbibadagi khangma ngamdadana masa matana sijabanena khaliba isa nupan yumda halakmandabadagi mabukning nusiduna sijabane di moina khangdaba Angobina Taningdreda ko Swaidaga kapsinabirano Imaudo Kamaina sibano haiba Ai loina khangbajani Mina khangkharga Lehuriba isamase Matutiba khanglaroina Tumina leisalabani Tubu tukachai Kari wano nangirude Numit chupa ma Nupa nahaga Borayon pamchida Leisabi sadana Langlaga leiraga ha Oi khoi langzarasu nangdongna lamchat oktabdi tawjade namong nupida phau laikai gi nupa na ha khara lakpadagi tumina leina khre asumna numit khara ni hokre nongma masa nupa nore nupi mapuraga yumdhalak lami nupi adu atopa sate gi nupi ni matam khara noren yumna leiramlaga noreng thabak subane hayuna nupi du thanamlaga jatkhre mawaduna ima karin sang thongdino Hai, areba ma, pangtong thongjilo. Karimta leiti ma. Napada mo hayo, ay to eh. Kaino, ay nagtongdoy siwa. Tongbo yaba insang di, amata slaita na. Baba. Baba slaita malini. As, ko kangawida. Mawani subidu, saksang duda, tawpong kangda layringay duda. Magi manakta, mi masum laybagum, sum tawrami. Mawani subidu kuyang yengi aduga sorsang na mukholami ngayhak leiraga khanghodana chapu yan kado lairangdagi taraklaga tharo maro onduna saksangdu sanarami mawani subidu laruga sinthoki hoi ma nupagi manaw nupa maizon subangna nauri maru taraga lei sangoidana nupa khara ganja thakli papa sa thongalamdagi changai maizona koidori tema Maizon, saksangdane, chapu yangada, samatanda, tharo olawi, ay yamna ki. Aduida, ako'y tay mahal ni. Kari haiba Maizon. Ni Maina, hay, masi ngang sidi, natay masi, amuki na wangang ladana. As, babasu kang lidubo. Hay, mau, lairangdo, akot atong kara lay patuda, afamsada batagi, Untarak poirongani. Mina taragane, noknabani ko, loina tawrido. Ado baba, insang amta leitiye, kay thongdoino. Namada hayawdrabo. Imana, baba da hayo hayrami. Namana ba? Sino pisidi, hoi. Chak thong bawro, ay, kanadagino, lapu maleluki. Iron sayro baba, atudi, ngari mata leitiye. Ngari yawdrasu pangdol maron sila fazana bulolabadi adum hawbani aidi namadagi boraga saki machona aidi usi oina pharga sani asumna nongni leiraga numidang ahing amada nimai phamungdagi phibum kaina lawrakle hoima ai sire ai lale ima angobina kaidoragi ni he Moi mapa se moi mapa sorsam de sang holu se is humang si de ima kidorage baba kidorino maisona ima ki mawani subiduna kagi kirino maiswan baba kaisu tawdi idai manane akoi baba da makauri medisi angobina he singang sidi patay masiki na ba Napasi, mangak nabani. Moi mapasisu tumbada kuto. Tabakta thamlaga tumbigano na hairabani. Hekta tumlerami. Maijona. Kiye.
ꯃꯧ ꯑꯅꯤ ꯁꯨꯕꯤꯗꯨꯅ ꯀꯤꯒꯅꯨꯁꯦ, ꯑꯩꯒꯤ ꯀꯥꯗ ꯑꯩꯒ ꯇꯨꯃꯤꯟꯅꯁꯤꯔꯥ? ꯇꯜꯂꯦ, ꯏꯇꯩꯃ ꯀꯥꯗꯅꯤ, ꯏꯇꯩꯃ ꯑꯍꯜ ꯃꯩ. ꯃꯃꯥꯗꯨꯅ ꯃꯩꯁꯣꯟꯗꯨ ꯃꯆꯤꯟ ꯇꯥꯞ ꯂꯥꯎꯅ ꯃꯦꯜꯂꯒ ꯗꯝ ꯗꯝ ꯂꯥꯎꯅ ꯐꯨꯊꯩ. ꯃꯩꯁꯣꯟ ꯍꯥꯏꯖꯤꯟꯗꯅ ꯀꯞꯄꯤ. ꯅꯤꯃꯥꯏꯗꯤ ꯍꯧꯖꯤꯛꯁꯨ ꯊꯛ ꯊꯛ ꯅꯤꯛꯂꯤ. ꯃꯧ ꯑꯅꯤ ꯁꯨꯕꯤꯗꯨꯅ ꯃꯥꯒꯤ ꯀꯥꯔꯣꯝꯗ ꯌꯥꯝ ꯀꯤꯅ ꯇꯞꯅ ꯄꯣꯗꯣꯟꯗꯨ ꯄꯥꯏꯔꯒ ꯌꯦꯡꯉꯤ. ꯃꯝꯂꯤ ꯃꯝꯂꯤꯕ ꯄꯣꯗꯣꯟꯒꯤ ꯃꯩꯉꯥꯟꯗꯨ ꯇꯞꯅ ꯐꯪꯂꯤꯕ ꯃꯥꯒꯤ ꯀꯥꯗꯨꯗ ꯅꯨꯄꯤ ꯑꯃ ꯃꯩꯅ ꯋꯥꯎꯔꯤ ꯋꯥꯎꯔꯤ ꯆꯥꯛꯂꯒ ꯃꯧ ꯑꯅꯤ ꯁꯨꯕꯤꯗꯨꯗ ꯅꯣꯛꯇꯨꯅ ꯌꯦꯡꯂꯒ ꯂꯩꯕꯒꯨꯝ ꯎꯔꯝꯃꯤ. ꯃꯧ ꯑꯅꯤ ꯁꯨꯕꯤꯗꯨꯅ "ꯏꯃꯥ! ꯏꯃꯥ!" ꯑꯉꯧꯕꯤꯅ "ꯑꯍꯥꯎ, ꯅꯄꯥ ꯀꯩꯁꯨ ꯇꯧꯗꯤꯌꯦ, ꯃꯉꯛ ꯅꯥꯕꯅꯦ, ꯅꯪꯁꯨ ꯇꯨꯝꯖꯧꯔꯣ, ꯊꯦꯡꯉꯦꯅꯦ ꯑꯍꯤꯡꯁꯦ." "ꯏꯃꯥ, ꯑꯩꯒꯤ ꯀꯥꯗ ꯅꯨꯄꯤ ꯑꯃ ꯑꯩꯉꯣꯟꯗ ꯌꯦꯡꯂꯒ ꯅꯣꯛ ꯂꯩꯔꯦ." ꯃꯩꯁꯣꯟꯅ "ꯏꯇꯩꯃꯅꯤ, ꯀꯤꯌꯦ ꯏꯃꯥ." ꯑꯉꯧꯕꯤꯅ "ꯀꯔꯤ ꯍꯥꯏꯕ ꯃꯧ? ꯁꯤꯗ ꯂꯥꯎꯅꯦꯍꯦ." ꯈꯪꯍꯧꯗꯅ ꯄꯨꯗꯣꯟꯁꯤꯡꯗꯨ ꯍꯨꯠ ꯂꯥꯎꯅ ꯃꯨꯠꯈꯤ. ꯃꯣꯏ ꯄꯨꯟꯅ ꯈꯪꯂꯥꯎ ꯂꯥꯎꯏ. ꯑꯁꯨꯝꯅ ꯑꯍꯤꯡꯗꯨꯃ ꯌꯥꯝ ꯀꯤꯅ ꯋꯥꯅ ꯂꯦꯟꯈꯤꯔꯝꯃꯤ. ꯅꯣꯡꯉꯥꯟꯕꯒ ꯃꯧꯗꯨ ꯃꯄꯥꯝꯗ ꯆꯦꯟꯈ꯭ꯔꯦ. ꯑꯗꯨꯒ ꯑꯉꯧꯕꯤꯅ ꯑꯃꯥꯏꯕꯤ ꯇꯧꯗꯨꯅ ꯌꯨꯝꯗꯨ ꯂꯥꯏꯇꯤꯟ ꯈꯨꯔꯨꯝꯊꯣꯛꯂꯝꯃꯤ. ꯅꯨꯃꯤꯠ ꯈꯔꯅꯤ ꯂꯩꯔꯒ ꯅꯣꯔꯦꯟꯗꯨ ꯃꯤꯒꯤ ꯄꯣꯠꯆꯩ ꯍꯨꯔꯥꯜꯂꯨꯕꯒꯤ ꯃꯤꯑꯣꯏ ꯈꯔꯅ ꯌꯥꯝ ꯇꯝꯊꯤꯅ ꯐꯨꯔꯒ ꯌꯨꯝꯗ ꯊꯤꯜꯂꯒ ꯑꯃꯨꯛ ꯆꯠꯈꯤꯔꯝꯃꯤ. ꯅꯣꯔꯦꯟ ꯃꯥꯒꯤ ꯅꯨꯄꯤ ꯑꯍꯜꯒ ꯂꯩꯃꯤꯟꯅꯔꯝꯕ ꯀꯥꯗꯨꯗ ꯅꯥꯍꯦꯗꯨꯅ ꯍꯤꯞꯂꯤ. "ꯏꯃꯥ, ꯏꯃꯥ, ꯕꯥꯕꯥ, ꯃꯩꯁꯣꯟ, ꯑꯌꯨ ꯑꯌꯨ ꯑꯌꯨ, ꯀꯅꯥꯝ ꯂꯩꯇ꯭ꯔꯣ? ꯆꯥꯛꯁꯪꯗ ꯂꯩꯔꯤꯗꯨꯕꯨ ꯀꯅꯥꯅꯣ? ꯃꯩꯁꯣꯟ, ꯃꯩꯆꯣꯟ, ꯏꯃꯥ, ꯑꯌꯣ, ꯏꯁꯤꯡ ꯈꯤꯇ ꯊꯛꯀꯦ. ꯆꯥꯛꯁꯪꯗ ꯂꯩꯔꯤꯗꯨ ꯀꯅꯥꯅꯣ?" ꯅꯣꯔꯦꯟꯒꯤ ꯀꯥꯗꯒꯤ ꯆꯥꯛꯁꯪꯗ ꯃꯤ ꯑꯃ ꯂꯩꯕꯒꯨꯝ ꯁꯨꯝ ꯇꯧꯏ. ꯃꯃꯤ ꯑꯣꯏ ꯀꯔꯤ ꯑꯣꯏ ꯐꯠ ꯂꯥꯎꯅ ꯆꯠꯈꯤ. ꯑꯗꯨꯝꯅꯁꯨ ꯑꯃꯨꯛ ꯇꯧꯏ. "ꯆꯥꯛꯁꯪꯗ ꯂꯩꯔꯤꯗꯨ ꯀꯅꯥꯅꯣ? ꯑꯩꯅ ꯀꯧꯔꯤꯁꯦ ꯀꯣꯛ ꯈꯨꯝꯕ ꯌꯥꯗ꯭ꯔꯣ? ꯃꯩꯆꯣꯟ, ꯅꯪ ꯆꯐꯨ ꯍꯨꯝꯂꯤꯔꯥ ꯍꯥ? ꯏꯁꯤꯡ ꯈꯤꯇ ꯊꯛꯀꯦ, ꯄꯨꯊꯣꯔꯛꯑꯣ ꯍꯥꯏꯕꯗꯤ ꯌꯥꯗꯦꯅꯦ. ꯈꯣꯡꯁꯦ ꯆꯠꯄ ꯌꯥꯗ꯭ꯔꯦꯕ. ꯑꯌꯣ, ꯃꯤꯁꯤꯡꯁꯦ ꯌꯥꯝꯅ ꯐꯠꯇꯕꯖꯥꯠꯅꯤꯀꯣ. ꯀꯣꯠꯇꯒꯤ ꯐꯧ ꯕꯣꯔꯥ ꯑꯅꯤꯈꯛ ꯍꯨꯔꯥꯜꯂꯨꯕꯩꯕꯨ ꯁꯨꯃꯥꯏꯅ ꯊꯤꯅ ꯐꯨꯔꯛꯑꯦꯕ. ꯃꯣꯏꯒꯤ ꯀꯣꯠꯇꯣ ꯐꯧ ꯌꯥꯝꯅ ꯂꯩꯃꯟꯕꯗꯨꯗ ꯈꯔ ꯂꯧꯊꯣꯛꯄꯤꯒꯦ ꯇꯧꯕꯅꯦꯕ ꯑꯩꯗꯤ." ꯆꯥꯛꯁꯪꯗꯣ ꯉꯥꯏꯍꯥꯛ ꯂꯩꯔꯒ ꯀꯣꯜꯂꯤꯛ ꯆꯥꯏꯈꯥꯏꯕ ꯍꯧꯔꯛꯂꯤ. ꯅꯣꯔꯦꯟꯅ "ꯃꯩꯆꯣꯟ, ꯅꯪ ꯅꯨꯡꯉꯥꯏꯅꯤ ꯉꯁꯤ. ꯏꯃꯥ ꯂꯥꯛꯇ ꯂꯥꯛꯈꯤꯁꯅꯨ. ꯃꯩꯆꯣꯟ, ꯅꯪ ꯑꯩ ꯁꯥꯎꯔꯛꯀꯗꯧꯔꯦ. ꯀꯣꯟꯗꯨ ꯀꯩꯒꯤ ꯆꯥꯏꯈꯥꯏꯔꯤꯅꯣ ꯍꯥ?" ꯆꯥꯛꯁꯪꯗꯒꯤ ꯅꯨꯄꯤ ꯑꯃꯅ "ꯍꯣꯏ ꯏꯃꯥ, ꯁꯥꯏꯌꯦ, ꯁꯥꯏꯌꯦ. ꯏꯃꯥ, ꯏꯃꯥ, ꯁꯥꯏꯌꯦ, ꯁꯥꯏꯌꯦ." "ꯀꯅꯥꯅꯣ? ꯏꯃꯥ, ꯏꯃꯥ, ꯕꯥꯕꯥ." ꯆꯥꯛꯁꯪꯗꯒꯤ "ꯑꯩ ꯁꯥꯏꯌꯦ, ꯁꯥꯏꯌꯦ, ꯀꯟꯕꯤꯌꯣ, ꯑꯩ ꯀꯟꯕꯤꯌꯣ." "ꯏꯃꯥ, ꯕꯥꯕꯥ, ꯀꯅꯥꯅꯣ ꯆꯥꯛꯁꯪꯗ ꯂꯥꯎꯔꯤꯗꯨꯕꯣ? ꯃꯩꯆꯣꯟ, ꯏꯃꯥ." ꯑꯃꯨꯛ ꯇꯨꯃꯤꯟꯅ ꯂꯩꯈ꯭ꯔꯦ. ꯅꯣꯔꯦꯟ ꯀꯤꯕꯅ ꯀꯞꯄꯤ ꯐꯃꯨꯡꯗꯨꯗ. ꯍꯧꯒꯠ ꯀꯥꯡꯈꯠꯄꯗꯤ ꯉꯝꯗꯗꯅ ꯃꯥꯅ ꯀꯧꯕꯁꯨ ꯀꯅꯥꯃꯠꯇꯅ ꯇꯥꯔꯝꯗꯦ. ꯇꯨꯃꯤꯟꯅ ꯐꯅ ꯀꯨꯏꯅ ꯂꯩꯔꯕ ꯃꯇꯨꯡ ꯃꯩꯆꯣꯟ ꯆꯪꯉꯛꯏ. ꯅꯣꯔꯦꯟꯅ "ꯃꯩꯆꯣꯟ, ꯃꯩꯆꯣꯟ." "ꯍꯧ ꯗꯗꯥ, ꯅꯪ ꯉꯁꯥꯏꯈꯩ ꯀꯥꯏ ꯂꯩꯔꯨꯒꯦ?" "ꯎꯆꯦꯛ ꯀꯞꯄꯨ ꯌꯩꯗꯤ." "ꯑꯗꯨ ꯗꯗꯥ, ꯏꯇꯩꯃ ꯍꯛ ꯊꯣꯛꯂꯛꯄ꯭ꯔꯣ? ꯗꯗꯥ ꯅꯊꯟꯗ ꯂꯩꯕꯗꯣ?" "ꯀꯔꯤ ꯍꯥꯏꯕ ꯃꯩꯆꯣꯟ? ꯆꯥꯛꯁꯪꯗ ꯀꯅꯥ ꯀꯅꯥ ꯆꯪꯉꯛꯑꯝꯒꯦ ꯍꯧꯖꯤꯛ ꯀꯞꯄꯤꯗꯨꯕꯣ?" "ꯃꯩꯅ ꯆꯥꯛꯑꯦꯅ ꯀꯞꯄꯔ ꯗꯗꯥ?" "ꯍꯣꯏ, ꯅꯪꯗꯤ ꯀꯃꯥꯏ ꯈꯪꯉꯤꯕ?" "ꯑꯃꯨꯛꯃꯨꯛ ꯇꯧꯕꯅꯤ ꯏꯇꯩꯃ ꯑꯍꯜꯅꯦ ꯑꯗꯨꯏꯗꯣ. ꯃꯩꯅ ꯆꯥꯛꯄꯒꯤꯅꯤ ꯀꯞꯄꯤꯗꯣ. ꯑꯩꯈꯣꯏ ꯄꯥꯕꯗ ꯈꯧꯔꯤꯒ ꯃꯦꯠꯄꯅꯤ ꯑꯃꯨꯛꯃꯨꯛ." "ꯍꯥ, ꯑꯗꯣ ꯑꯩ ꯆꯠꯂꯦ." "ꯉꯥꯏꯈꯣ ꯃꯩꯆꯣꯟ, ꯑꯩꯁꯨ ꯊꯣꯛꯂꯛꯀꯦ, ꯃꯄꯥꯟꯗ ꯐꯝꯒꯦ." ꯅꯣꯔꯦꯟ ꯍꯧꯒꯠꯄ ꯉꯝꯗꯕꯗꯨ ꯃꯩꯆꯣꯟꯒꯤ ꯋꯥꯗꯨ ꯇꯥꯕꯗꯒꯤ ꯃꯈꯣꯡꯗꯨ ꯆꯤꯡ ꯆꯤꯡꯗꯅ ꯊꯣꯛꯂꯛꯏ. ꯅꯨꯃꯤꯗꯥꯡ ꯌꯧꯔꯛꯇꯨꯅ ꯑꯉꯧꯕꯤ ꯕꯣꯔꯥ ꯌꯣꯟꯕ ꯂꯣꯏꯗꯨꯅ ꯃꯣꯏ ꯄꯨꯟꯅ ꯏꯃꯨꯡꯗ ꯆꯪꯂꯛꯏ. ꯑꯗꯨꯒ ꯆꯥꯛꯁꯪꯗ ꯃꯩ ꯍꯧꯒꯠꯇꯨꯅ ꯆꯥꯛ ꯊꯣꯡꯃꯤꯟꯅꯩ. ꯑꯉꯧꯕꯤꯅ "ꯅꯣꯔꯦꯟ, ꯅꯁꯥꯗꯣ ꯉꯝꯗ꯭ꯔꯗꯤ ꯐꯃꯨꯡꯗ ꯉꯥꯏꯍꯥꯛꯇ ꯄꯣꯊꯥꯔꯨꯁꯨꯗꯅ. ꯏꯃꯥ ꯆꯥꯛ ꯂꯣꯏꯔꯒ ꯀꯧꯔꯛꯑꯒꯦ." "ꯌꯥꯅꯤ ꯏꯃꯥ. ꯑꯗꯣ ꯏꯃꯥ ꯁꯨꯃꯥꯏꯅ ꯌꯨꯝꯁꯤ ꯇꯧꯔꯤꯁꯦ ꯀꯌꯥꯝ ꯀꯨꯏꯔꯒꯦ?" "ꯍꯣꯔꯦꯟ ꯑꯇꯨ ꯑꯍꯟꯗꯣ ꯂꯥꯛꯄꯗ ꯍꯪꯉꯨ. ꯏꯃꯥꯗꯤ ꯕꯣꯔꯥ ꯌꯣꯜꯂꯤꯉꯩꯗ ꯈꯪꯗ꯭ꯔꯤ. ꯅꯄꯥꯗꯤ ꯈꯪꯂꯝꯃꯅꯤ ꯂꯣꯏꯅ." ꯅꯤꯃꯥꯏꯅ "ꯇꯥꯅꯤꯡꯈꯤꯗ꯭ꯔꯦꯗꯀꯣ. ꯅꯃꯥ ꯅꯆꯥꯒꯤ ꯋꯥꯔꯤꯗ ꯑꯩ ꯑꯃꯨꯛ ꯌꯥꯎꯔꯛꯏꯗꯨ ꯀꯩꯒꯤꯅꯣ ꯃꯃꯥ?"
ꯆꯨꯝꯗ꯭ꯔꯣ ꯑꯩꯅ ꯍꯥꯏꯔꯤꯁꯦ? ꯇꯥꯅꯤꯡꯗ꯭ꯔꯒꯅ ꯐꯃꯨꯡ ꯆꯪꯉ ꯇꯨꯝꯕꯤꯌꯨꯔꯣ? ꯑꯗꯨꯒꯅꯦ ꯈꯧꯔꯤ ꯃꯦꯠꯂꯒ ꯂꯥꯎꯔꯛꯄꯗꯤ ꯌꯥꯔꯣꯏꯀꯣ? ꯃꯩꯆꯣꯟꯅ ꯏꯃꯥ ꯑꯩ ꯃꯌꯥꯏꯗ ꯐꯝꯒꯦ. ꯅꯣꯔꯦꯟꯅ ꯃꯩꯆꯣꯟ ꯍꯣꯔꯦꯟꯗꯤ ꯑꯩꯒ ꯇꯨꯝꯁꯤꯀꯣ? ꯇꯜꯂꯦ ꯏꯃꯥꯒ ꯇꯨꯝꯅꯤ. ꯑꯉꯧꯕꯤꯅ ꯇꯨꯝꯃꯨ ꯀꯩꯅꯣ ꯅꯊꯟꯇ, ꯅꯇꯨ ꯊꯤꯔꯒ ꯅꯇꯨ ꯁꯦꯟꯅꯅꯤꯗꯤ ꯈꯪꯗꯦ, ꯌꯨꯝꯁꯤꯗ ꯊꯝꯖꯤꯜꯂꯝꯂꯒ ꯆꯠꯈꯤ. ꯍꯜꯂꯛꯀꯅꯤꯁꯨ ꯈꯪꯗꯦ, ꯁꯣꯝꯗꯅ ꯃꯋꯥꯅ ꯁꯦꯟꯅꯗꯗꯅ ꯃꯀꯨꯕꯣꯛꯅ ꯑꯣꯏꯅ ꯁꯦꯟꯅ ꯂꯩꯔꯦꯗꯣ. ꯈꯪꯍꯧꯗꯅ ꯁꯒꯥꯏꯗꯒꯤ ꯄꯣꯠ ꯆꯩ ꯈꯔ ꯇꯨꯞ ꯂꯥꯎꯅ ꯇꯥꯔꯛꯏ ꯃꯈꯣꯏ ꯄꯨꯟꯅ. ꯑꯣꯏꯃꯥ! ꯅꯤꯃꯥꯏꯅ ꯀꯔꯤꯅꯣ ꯍꯧꯖꯤꯛꯀꯤꯗꯣ? ꯍꯧꯗꯣꯡ ꯑꯃꯅ ꯃꯤꯌꯥꯎ ꯃꯤꯌꯥꯎ. ꯅꯣꯔꯦꯟꯅ ꯍꯧꯗꯣꯡ ꯑꯣꯏꯔ ꯃꯥꯜꯂꯦ ꯄꯥꯄꯥ. ꯑꯉꯧꯕꯤꯅ ꯀꯔꯥꯏꯗꯒꯤ ꯆꯪꯉꯛꯏꯕ ꯍꯧꯗꯣꯡꯅ ꯁꯤꯅ ꯑꯃꯨꯛ ꯈꯪꯄ꯭ꯔꯦꯛ ꯈꯪꯉꯤ ꯋꯥꯅꯤ. ꯃꯩꯆꯣꯟꯅ ꯏꯃꯥ ꯄꯣꯠ ꯅꯤꯡꯊꯔꯤꯁꯤꯗꯤ ꯍꯧꯗꯣꯡꯅ ꯅꯠꯇꯤꯌꯦ. ꯃꯣꯏ ꯑꯍꯨꯝꯅ ꯍꯥ. ꯃꯩꯆꯣꯟꯅ ꯏꯃꯥ, ꯕꯕꯥ, ꯗꯗꯥ, ꯁꯒꯥꯏ ꯃꯊꯛꯇ ꯏꯇꯩꯃ ꯅꯞꯂꯒ ꯂꯩꯔꯦ ꯏꯃꯥ. ꯑꯉꯧꯕꯤꯅ ꯀꯔꯤ ꯍꯥꯏꯕ? ꯍꯣꯏ ꯏꯃꯥ, ꯑꯩ ꯌꯥꯎꯗꯤꯌꯦ. ꯑꯩ ꯌꯥꯎꯗꯦ. ꯃꯣꯏꯁꯤꯡꯗꯨ ꯑꯃꯃꯝ ꯃꯔꯛ ꯑꯗꯨꯗ ꯃꯥꯒꯤ ꯊꯣꯛꯄ ꯆꯦꯟꯅꯩ. ꯅꯤꯃꯥꯏ ꯊꯣꯡꯖꯤꯟꯗ ꯈꯨꯗꯩꯅ ꯄꯟꯗꯨꯅ ꯇꯨꯏ ꯃꯥꯒꯤ ꯋꯥꯈꯜꯗ. ꯃꯃꯧ ꯅꯨꯄꯤ ꯑꯍꯜ ꯅꯤꯃꯥꯏꯅ ꯃꯩ ꯊꯥꯔꯒ ꯍꯥꯠꯈꯤꯕꯗꯨꯅ ꯇꯨꯡꯗꯒꯤ ꯐꯥꯈ꯭ꯔꯦ ꯍꯥꯏꯅ ꯈꯟꯗꯨꯅ ꯀꯟꯅ ꯀꯞꯇꯨꯅ ꯂꯥꯎꯏ. ꯑꯩ ꯂꯥꯜꯂꯦ ꯏꯃꯧ ꯅꯨꯄꯤ, ꯑꯩ ꯂꯥꯜꯂꯦ. ꯍꯣꯏ ꯂꯥꯜꯂꯦ. ꯅꯤꯃꯥꯏ ꯊꯣꯡꯖꯤꯟꯗꯨꯗ ꯒ꯭ꯌꯥꯟ ꯃꯥꯡꯗꯨꯅ ꯋꯥꯟꯊꯈ꯭ꯔꯦ. ꯅꯣꯡꯉꯥꯜꯂꯛꯄꯗꯗꯤ ꯅꯤꯃꯥꯏ ꯒ꯭ꯌꯥꯟ ꯇꯥꯔꯛꯂꯝꯃꯤ. ꯉꯔꯥꯡꯒꯤꯁꯤꯗꯤ ꯊꯣꯡꯒꯤ ꯄꯅꯥꯗ ꯈꯨꯗꯩꯁꯤ ꯄꯟꯕ ꯑꯣꯏꯔꯦ. ꯑꯁ ꯀꯤꯃꯟꯗꯅ ꯁꯤꯔꯝꯅꯤꯗ ꯑꯩꯗꯤ. ꯃꯣꯏ ꯑꯇꯩꯗꯤ ꯀꯥꯏ ꯂꯩꯅꯈ꯭ꯔꯦ? ꯀꯅꯥꯝ ꯂꯩꯇꯦꯅꯦ. ꯑꯩꯁꯨ ꯏꯃꯨꯡꯗꯗꯤ ꯆꯪꯉꯔꯣꯏꯒꯦ. ꯅꯤꯃꯥꯏ ꯃꯄꯥꯅ ꯐꯝꯂꯒ ꯂꯩ. ꯑꯉꯧꯕꯤꯗꯤ ꯃꯆꯥꯅꯨꯄꯥ ꯃꯩꯆꯣꯟ ꯄꯨꯔꯒ ꯅꯨꯃꯤꯗꯥꯡꯗꯨꯗ ꯃꯄꯥꯝ ꯇꯥꯅꯗꯨꯃꯛ ꯆꯦꯟꯈꯤꯕꯗꯒꯤ ꯍꯜꯂꯛꯇ꯭ꯔꯦ. ꯅꯣꯔꯦꯟꯁꯨ ꯀꯗꯥꯏ ꯆꯠꯈ꯭ꯔꯤꯅꯣ ꯈꯪꯗꯅ ꯃꯥꯁꯨ ꯍꯜꯂꯛꯇ꯭ꯔꯦ. ꯅꯤꯃꯥꯏ ꯐꯅ ꯀꯨꯏꯅ ꯏꯃꯨꯡ ꯆꯪꯂꯝꯗꯦ. ꯂꯝꯄꯥꯛꯂꯣꯝꯗ ꯑꯃꯨꯛ ꯌꯦꯡ, ꯌꯨꯝꯗ ꯑꯃꯨꯛ ꯌꯦꯡ ꯇꯧꯗꯨꯅ ꯂꯩ. ꯀꯔꯤꯅꯣꯅꯦ, ꯀꯅꯥꯃꯠꯇ ꯍꯜꯂꯛꯇ꯭ꯔꯤꯕꯁꯤꯕꯣ? ꯃꯣꯏꯕꯨ ꯀꯔꯥꯏ ꯇꯥꯅ ꯆꯦꯟꯈ꯭ꯔꯕꯅꯣ? ꯑꯁ ꯑꯩ ꯏꯊꯟꯇ ꯌꯨꯝꯁꯤꯗ ꯂꯩꯕꯗꯤ ꯇꯜꯂꯤ. ꯑꯗꯨꯒ ꯌꯨꯝꯁꯦ ꯊꯥꯗꯣꯛꯂꯒ ꯆꯠꯄꯁꯨ ꯌꯥꯔꯦ. ꯀꯥꯟꯅꯗꯦ. ꯌꯨꯝ ꯏꯪꯈꯣꯜꯁꯦ ꯌꯣꯟꯊꯣꯛꯂꯝꯂꯒ ꯀꯔꯥꯏꯗꯅꯣꯃ ꯍꯣꯡꯈꯤꯕꯅ ꯐꯔꯅꯤ. ꯀꯅꯥꯅꯣ ꯑꯩꯈꯣꯏ ꯏꯪꯈꯣꯜ ꯇꯝꯅ ꯆꯦꯟꯁꯤꯜꯂꯛꯏꯁꯤꯅ? ꯉꯥꯅꯨ ꯑꯃꯁꯨ ꯄꯥꯏꯔꯛꯏꯅꯦ ꯃꯣꯏꯁꯦ. ꯅꯨꯄꯥ ꯈꯔꯅ ꯏꯌꯥꯝꯕ ꯊꯕꯛ ꯆꯤꯟꯒꯗ꯭ꯔꯣ? ꯉꯁꯤꯗꯤ ꯏꯌꯥꯝꯕ ꯍꯣꯏꯒꯤ ꯌꯨꯝꯁꯦ ꯈꯔ ꯋꯥꯏꯕ ꯇꯥꯔꯦ. ꯇꯨ ꯏꯅꯥꯎꯅꯨꯄꯥꯁꯦ ꯉꯁꯤꯗꯤ ꯅꯨꯄꯤ ꯆꯦꯜꯍꯟꯗꯣꯏꯅꯤ. ꯑꯗꯨꯅ ꯉꯥꯅꯨꯀꯁꯦ ꯍꯥꯟꯅ ꯐꯥꯔꯒ ꯄꯨꯔꯛꯏꯁꯦ. ꯅꯣꯏ ꯍꯥꯏꯔꯤꯁꯦ ꯑꯩꯈꯣꯏ ꯌꯨꯝꯁꯤꯗ ꯊꯩꯒꯦ ꯍꯥꯏꯔꯤꯔꯣ? ꯍꯣꯏꯅꯦ ꯏꯌꯥꯝꯕ. ꯅꯨꯄꯤ ꯊꯩꯕ, ꯌꯨꯊꯛꯄ, ꯒꯟꯖꯥ ꯊꯛꯄ ꯈ꯭ꯋꯥꯏꯗꯒꯤ ꯅꯨꯡꯉꯥꯏꯕ ꯌꯨꯝꯗꯤ ꯏꯌꯥꯝꯕꯒꯤꯁꯤꯅꯤ ꯀꯩꯅꯣ. ꯋꯥꯇꯥꯁꯤꯗꯤ. ꯃꯤ ꯈꯔ ꯌꯥꯝꯅꯗꯤ ꯏꯊꯟ ꯂꯩꯕ ꯀꯤꯔꯣꯏꯁꯦ. ꯉꯥꯅꯨ ꯆꯥꯔꯒ ꯂꯥꯡ ꯂꯩꯊꯣꯛꯀꯦ. ꯍꯣꯏ ꯑꯗꯨꯗꯤ ꯍꯧꯔꯁꯤꯔꯣ? ꯍꯣꯏ ꯏꯌꯥꯝꯕ. ꯑꯗꯣ ꯃꯣꯏꯗꯤ ꯊꯥꯗꯣꯛꯈ꯭ꯔꯁꯤ. ꯅꯨꯄꯤ ꯆꯦꯜꯂꯨꯒꯗꯕꯅꯤ. ꯅꯨꯄꯥ ꯌꯥꯎꯗꯗꯤ ꯂꯥꯛꯑꯣꯏ ꯅꯨꯄꯤꯗꯣ. ꯃꯣꯏꯁꯤꯅ ꯅꯨꯄꯤ ꯌꯥꯗ꯭ꯔꯒ ꯐꯥꯔꯛꯅꯕꯅꯤ. ꯑꯣ ꯍꯣꯏ ꯑꯗꯨꯗꯤ ꯏꯕꯥꯅꯤ ꯁꯦꯝ ꯁꯥꯗꯨꯅ ꯂꯩꯕ ꯌꯥꯔꯦꯅꯦ. ꯑꯁꯨꯝꯅ ꯅꯤꯃꯥꯏꯒ ꯅꯨꯄꯥ ꯑꯃꯒ ꯂꯩꯍꯧꯏ. ꯃꯣꯏ ꯑꯍꯨꯝꯅ ꯅꯨꯄꯤ ꯆꯦꯟꯕ ꯆꯠꯈ꯭ꯔꯦ. ꯅꯨꯄꯥ ꯑꯃꯗꯨꯅ ꯌꯨ ꯅꯨꯡꯁꯨ ꯌꯥꯎꯔꯛꯂꯝꯃꯤ. ꯑꯗꯨꯅ ꯅꯤꯃꯥꯏꯒ ꯃꯣꯏ ꯑꯅꯤ ꯏꯃꯨꯡꯗ ꯆꯪꯗꯨꯅ ꯃꯌꯥꯏ ꯀꯥꯗ ꯐꯝꯃꯤ. ꯏꯌꯥꯝꯕ, ꯏꯇꯩꯃ ꯍꯣꯏꯗꯤ ꯀꯥꯏ ꯆꯠꯈ꯭ꯔꯒꯦ? ꯃꯣꯏꯔꯣ? ꯉꯁꯥꯏ ꯑꯌꯨꯛ ꯉꯟꯅ ꯃꯄꯥꯝꯗ ꯑꯅꯥꯕ ꯌꯥꯎꯋꯦꯅ ꯑꯉꯥꯡ ꯑꯇꯣꯝꯕ ꯄꯨꯔꯒ ꯆꯠꯈꯤ. ꯑꯩ ꯈꯛꯇꯅꯤ ꯂꯩꯍꯧꯔꯤꯁꯤ. ꯏꯇꯩꯃꯗꯣ ꯋꯥꯔꯤ ꯁꯥꯟꯅꯕ ꯅꯨꯡꯉꯥꯏꯕꯅꯤꯗ, ꯈꯠꯂꯤ ꯍꯦꯛ ꯇꯧꯔꯒ. ꯀꯔꯤ ꯍꯥꯏꯕ ꯏꯕꯨꯡꯉꯣ? ꯑꯣ ꯀꯅꯥꯝ ꯂꯩꯇꯕꯁꯤꯅ ꯍꯦꯟꯅ ꯐꯩ ꯍꯥꯏꯕꯅꯤꯗ. ꯑꯗꯨ ꯏꯌꯥꯝꯕ, ꯃꯣꯏ ꯉꯥꯏꯕ ꯑꯣꯏꯅ ꯀꯩꯅꯣꯝꯃ ꯉꯧꯔꯒ ꯈꯔ ꯄꯥꯏꯕꯗꯤ ꯑꯗꯨꯅ ꯐꯠꯇ꯭ꯔꯣ? ꯌꯥꯏꯅꯦ. ꯑꯗꯣ ꯑꯩ ꯗꯨꯀꯥꯟꯗ ꯊꯣꯛꯂꯨꯒꯦ. ꯅꯪ ꯁꯦꯟꯒ ꯌꯥꯎꯕ꯭ꯔꯣ? ꯌꯥꯎꯔꯝꯒꯅꯤꯗ. ꯅꯪꯅꯕꯨ ꯁꯦꯟ ꯋꯥꯠꯂꯦꯕ꯭ꯔꯣ? ꯑꯩꯅꯕꯨ ꯁꯦꯟ ꯋꯥꯠꯂꯗꯤ ꯂꯣꯏꯔꯦꯗꯅ. ꯁꯤ ꯏꯌꯥꯝꯕ, ꯏꯌꯥꯝꯕꯅ ꯈꯔ ꯍꯥꯎꯒꯗꯕ ꯑꯃ ꯂꯩꯕꯤꯔꯛꯑꯣ. ꯑꯩ ꯒ꯭ꯂꯥꯁ ꯑꯃ ꯄꯥꯏꯕ ꯍꯧꯔꯝꯂꯒꯦ. ꯑꯗꯨ ꯏꯌꯥꯝꯕ, ꯆꯥꯛꯁꯪꯁꯦ ꯑꯁꯣꯝꯗꯔꯥ?
ꯊꯨꯝꯒ ꯏꯁꯤꯡꯒ ꯂꯧꯒꯦ. ꯍꯣꯏ ꯍꯣꯏ, ꯑꯩ ꯉꯥꯏꯔꯝꯃꯨꯀꯣ. ꯑꯗꯣ ꯑꯩꯈꯣꯏ ꯏꯃꯨꯡꯗꯣ ꯍꯧꯗꯣꯡ ꯌꯥꯝ ꯂꯩꯕꯅꯤ, ꯑꯃꯨꯛ ꯀꯤꯅꯤ. ꯋꯥꯔꯤꯒꯗꯤ ꯑꯩꯁꯦ ꯑꯍꯤꯡꯗ ꯄꯪꯆꯠ ꯆꯠꯄ ꯃꯤꯅꯤꯅꯦ, ꯑꯗꯨꯁꯨ ꯃꯣꯡꯐꯝ ꯐꯥꯎꯔꯒ. ꯍꯣꯏ. ꯅꯤꯃꯩ ꯆꯠꯈ꯭ꯔꯦ. ꯅꯨꯄꯥꯗꯣ ꯊꯨꯝꯒ ꯏꯁꯤꯡꯒ ꯇꯧꯔꯒ ꯌꯨ ꯊꯛꯄ ꯍꯧꯏ. ꯁꯛꯁꯪꯂꯣꯝꯗ ꯃꯤ ꯂꯩꯕꯒꯨꯝꯁꯨ ꯇꯧꯔꯛꯂꯦ. ꯑꯗꯨꯒ ꯃꯆꯥꯅꯨꯄꯥ ꯑꯍꯜꯒꯤ ꯀꯥꯗꯒ ꯃꯤꯔꯅꯦ ꯍꯧꯖꯤꯛꯀꯤꯗꯨꯕꯣ? ꯏꯇꯩꯃ, ꯍꯧꯗꯣꯡ ꯑꯣꯏꯔꯝꯅꯤꯗ. ꯉꯥꯛ ꯂꯩꯔꯗꯤ ꯃꯤꯌꯥꯎ ꯃꯤꯌꯥꯎꯅ ꯈꯣꯡꯇ ꯑꯣꯏꯔꯝꯅꯤ. ꯀꯣꯜꯂꯤꯛ ꯆꯥꯏꯕꯒꯤ ꯃꯈꯣꯜ ꯇꯥꯕ ꯍꯧꯔꯛꯂꯤ. ꯉꯁꯥꯏꯒꯤ ꯍꯧꯗꯣꯡꯗꯨꯕꯨ ꯐꯥꯔꯒ ꯃꯥꯔꯤꯅꯤꯀꯣ. ꯑꯁ, ꯑꯩ ꯆꯈꯥꯏꯔꯦꯅꯦ. ꯏꯌꯥꯝꯕ ꯂꯥꯛꯂꯒ ꯑꯩꯉꯣꯟꯗ ꯑꯃꯨꯛ ꯇꯩꯅꯕ ꯇꯥꯔꯦ. ꯍꯧꯗꯣꯡ ꯍꯥꯠꯀꯦ. ꯀꯩꯅꯣ? ꯍꯧꯖꯤꯛ ꯀꯣꯜꯂꯤꯛ ꯃꯌꯥꯝ ꯑꯃ ꯆꯥꯏꯕꯒꯨꯝ ꯇꯧꯈꯤꯗꯥꯏꯅꯦ? ꯁꯤꯗꯗꯤ ꯀꯩꯝ ꯇꯧꯔꯝꯗꯦꯅ. ꯀꯩꯅꯣꯅꯦ, ꯉꯁꯤꯗꯤ ꯑꯩꯁꯦ ꯌꯥꯝ ꯊꯨꯅ ꯅꯤꯁꯥ ꯄꯥꯜꯂꯤꯗ. ꯅꯨꯄꯥꯗꯣ ꯑꯃꯨꯛ ꯍꯥꯟꯅꯒꯤ ꯃꯐꯝꯗ ꯐꯝꯃꯤ. ꯍꯦꯛ ꯐꯝꯕꯒ ꯃꯤꯅ ꯍꯦꯕꯒꯨꯝꯕ ꯑꯃ ꯀꯥꯗꯒꯤ ꯇꯥꯏ. ꯅꯨꯄꯥꯗꯣ ꯃꯁꯝ ꯑꯃꯅ ꯆꯞ ꯌꯨꯡꯉꯤ. ꯑꯗꯨꯒ ꯆꯥꯛꯁꯪꯗ ꯌꯥꯡꯀꯣꯛꯇꯨ ꯃꯊꯟꯇ ꯃꯌꯥꯏ ꯀꯥ ꯇꯝꯅ ꯑꯣꯜꯂꯒ ꯂꯥꯛꯏ. ꯑꯗꯨꯒ ꯊꯪꯅꯕ ꯀꯥꯔꯣꯝꯗ ꯆꯦꯟꯁꯤꯟꯈꯤ. ꯅꯨꯄꯥꯗꯨ ꯈꯨꯀꯤ ꯆꯥꯗꯅ ꯊꯛ ꯊꯛ ꯅꯤꯛꯏ. ꯍꯨꯃꯥꯡ ꯀꯥꯡꯗꯨꯅ ꯃꯌꯥ ꯀꯥꯔꯒ ꯂꯩ. ꯈꯪꯍꯧꯗꯅ ꯑꯃꯨꯛ ꯆꯥꯛꯁꯪꯗꯒꯤ ꯅꯨꯄꯤ ꯑꯃꯒꯤ ꯈꯣꯟꯖꯦꯜꯗ, ꯍꯣꯏ ꯏꯃꯥ, ꯁꯥꯏꯌꯦ. ꯄꯣꯛꯑꯦ, ꯑꯩ ꯀꯟꯕꯤꯌꯣ. ꯁꯥꯏꯌꯦ. ꯏꯃꯥ, ꯅꯆꯥ ꯁꯤꯔꯦ. ꯅꯨꯄꯥꯗꯨꯅ, ꯀꯔꯤꯅꯣ? ꯏꯌꯥꯝꯕ. ꯅꯨꯄꯥꯗꯣ ꯏꯃꯨꯡꯗꯩ ꯆꯦꯟꯊꯣꯔꯛꯏ ꯂꯥꯎꯔꯒ ꯅꯤꯃꯥꯏ ꯊꯣꯡꯒꯥꯜꯂꯣꯝꯗꯒꯤ ꯆꯪꯂꯛꯏ. ꯊꯦꯡꯅꯔꯝꯃꯅꯤ. ꯀꯩꯗꯧꯔꯒꯦ ꯏꯄꯥ ꯄꯥꯈꯠꯅ? ꯑꯩꯅ ꯀꯤꯅꯤ ꯍꯥꯏꯔꯦ, ꯍꯧꯗꯣꯡ ꯌꯥꯝ ꯂꯩꯕꯅꯦꯅ. ꯀꯤꯗꯗꯤ ꯏꯌꯥꯝꯕ. ꯆꯥꯅꯕ ꯌꯥꯎꯗꯅ ꯊꯛꯂꯨꯕꯒꯤꯔ ꯀꯩꯅꯣ ꯀꯣꯛ ꯁꯥꯏꯒꯠꯈ꯭ꯔꯦ. ꯑꯗꯨ ꯏꯌꯥꯝꯕ, ꯑꯩ ꯌꯨꯝ ꯐꯥꯎꯗ ꯆꯠꯂꯨꯒꯦ. ꯊꯨꯅ ꯂꯥꯛꯀꯅꯤꯗ. ꯀꯣꯛꯁꯦ ꯑꯃꯨꯛꯇ ꯏꯁꯤꯡ ꯑꯏꯪꯕꯅ ꯇꯨꯝꯊꯣꯛꯂꯨꯒꯦ. ꯃꯥ ꯆꯠꯈ꯭ꯔꯗꯤ ꯑꯇꯩꯁꯨ ꯂꯥꯛꯑꯔꯣꯏ. ꯑꯗꯨꯗꯤ ꯉꯥꯅꯨ ꯆꯥꯕ ꯐꯪꯉꯔꯣꯏ. ꯑꯗꯨꯅ ꯆꯠꯍꯟꯕ ꯌꯥꯗꯦ. ꯑꯩꯕꯨꯗꯤ ꯉꯥꯅꯨ ꯆꯥꯕ ꯂꯣꯏꯔꯒ ꯀꯗꯥꯏꯗꯅꯣ ꯑꯃ ꯇꯨꯝꯂꯨꯒꯦ. ꯉꯥꯏꯈꯣꯍꯦ, ꯏꯁꯤꯡ ꯑꯏꯪꯕꯗꯤ ꯑꯩꯒꯤꯗꯁꯨ ꯂꯩꯕꯅꯤ. ꯌꯨꯝꯗ ꯆꯠꯂꯨꯔꯅꯨ. ꯏꯁꯦ, ꯉꯥꯁꯦ ꯇꯥꯎꯔꯒ ꯍꯧꯔꯗꯕꯅꯤ ꯏꯕꯥꯅꯤ. ꯏꯌꯥꯝꯕ, ꯑꯩ ꯀꯨꯏꯔꯛꯑꯣꯏ. ꯑꯩꯅ ꯈꯪꯂꯕ ꯅꯪ ꯌꯥꯝꯅ ꯀꯤꯒꯜꯂꯦ ꯁꯤ. ꯑꯩꯅ ꯍꯥꯏꯗ꯭ꯔꯣ, ꯍꯧꯗꯣꯡ ꯌꯥꯝꯅ ꯂꯩꯕꯅꯤ, ꯍꯦꯛꯁꯨ ꯅꯍꯦꯕꯅꯤ. ꯁꯒꯥꯏꯗ ꯍꯧꯗꯣꯡ ꯃꯆꯥ ꯀꯣꯛꯄꯒꯤ. ꯅꯨꯄꯥꯗꯨꯅ, ꯑꯩꯕꯨ ꯃꯤꯀꯤꯗꯤ ꯇꯥꯗꯣꯏꯔꯅꯦ? ꯑꯗꯨꯒ ꯉꯁꯥꯏꯗꯨꯕꯨ ꯍꯧꯗꯣꯡ ꯅꯍꯦꯕꯒꯤ ꯃꯈꯣꯜꯂꯅꯦ? ꯍꯦꯔꯗ ꯏꯌꯥꯝꯕ, ꯀꯤꯕꯒꯤꯗꯤ ꯁꯨꯀꯤꯗꯤ. ꯂꯥꯛꯑꯣ, ꯀꯣꯛꯀ ꯇꯨꯝꯂꯣꯏ. ꯉꯥꯗꯣ ꯑꯩ ꯇꯥꯎꯒꯦ. ꯀꯗꯥꯏ ꯄꯤꯔꯛꯑꯣ. ꯃꯕꯥꯅꯤ ꯉꯥ ꯇꯥꯎꯗꯨꯅ ꯌꯨ ꯊꯛꯏ. ꯑꯗꯨꯒ ꯏꯃꯨꯡꯗꯤ ꯆꯪꯗ꯭ꯔꯦ. ꯁꯪꯒꯣꯏꯗ ꯐꯛꯊꯥꯔꯒ ꯍꯤꯞꯄꯤ. ꯅꯨꯃꯤꯗꯥꯡ ꯑꯣꯏꯔꯝꯃꯤ. ꯅꯨꯄꯤ ꯁꯦꯝꯕ ꯆꯠꯈꯤꯕ ꯃꯣꯏ ꯑꯍꯨꯝꯗꯨꯁꯨ ꯅꯨꯄꯤ ꯄꯣꯔꯛꯇꯦ. ꯅꯨꯄꯥ ꯑꯃꯗꯨ ꯀꯞꯇꯨꯅ ꯃꯣꯏ ꯑꯅꯤ ꯊꯦꯝꯂꯒ ꯄꯨꯔꯛꯏ. ꯅꯤꯃꯥꯏꯅ, ꯅꯣꯏ ꯂꯥꯛꯑꯕ? ꯀꯗꯥꯏ ꯅꯨꯄꯤꯗꯤ? ꯃꯁꯛ ꯌꯦꯡꯒꯦꯅꯦ, ꯐꯖꯕ꯭ꯔꯥꯗꯣ? ꯅꯨꯄꯥꯗꯨꯅ, ꯏꯅꯥꯎꯆꯥ, ꯅꯣꯏ ꯂꯥꯛꯏꯗꯅ ꯑꯩ ꯉꯥꯅꯨ ꯍꯥꯠꯂꯒ ꯁꯦꯝꯃꯨꯔꯒꯦꯍꯦ. ꯅꯤꯃꯥꯏꯅ, ꯁꯦꯝꯂꯨꯔꯣ ꯅꯪ ꯈꯔ ꯊꯨꯅ. ꯅꯨꯄꯥ ꯑꯃꯗꯨ ꯉꯥꯅꯨ ꯍꯥꯠꯇꯨꯅ ꯁꯦꯝꯕ ꯍꯧꯏ. ꯃꯣꯏ ꯑꯅꯤꯅ ꯅꯨꯄꯤ ꯆꯦꯟꯗ꯭ꯔꯤꯕ ꯅꯨꯄꯥꯗꯨ ꯏꯃꯨꯡꯗ ꯄꯨꯁꯤꯟꯗꯨꯅ ꯊꯦꯝꯃꯤ. ꯅꯤꯃꯥꯏꯅ, ꯀꯩꯗꯧꯔꯒꯦꯅꯦꯍꯦ? ꯃꯥꯅ ꯄꯪꯀꯞꯇ ꯀꯞꯄꯤꯁꯤꯕꯣ? ꯅꯨꯄꯤꯅ ꯌꯥꯔꯛꯇ꯭ꯔꯕꯣ ꯆꯦꯟꯁꯦ ꯍꯥꯏꯕꯗ? ꯅꯨꯄꯥ ꯑꯃꯅ, ꯅꯠꯇꯦ ꯏꯌꯥꯝꯕ, ꯑꯩꯈꯣꯏ ꯃꯔꯨꯞꯀꯤ ꯅꯨꯄꯤꯗꯣ ꯆꯦꯅꯤ ꯍꯥꯏꯕ ꯄꯥꯎ ꯐꯪꯕꯅꯤꯅ ꯈꯪꯗꯦ. ꯅꯨꯄꯤꯗꯣ ꯑꯇꯣꯞꯄ ꯅꯨꯄꯥ ꯑꯃꯗ ꯍꯥꯟꯅ ꯆꯦꯟꯈꯤ ꯂꯩꯔꯝꯃꯤ. ꯑꯗꯨ ꯀꯞꯂꯤꯅꯤ. ꯑꯗꯩꯅꯤ ꯃꯥꯅ ꯀꯞꯄꯤꯁꯤ. ꯅꯤꯃꯥꯏꯅ, ꯀꯞꯂꯤꯕ ꯅꯨꯄꯥꯗꯨꯅ, ꯊꯣꯏꯕꯤ, ꯑꯩꯒꯤ ꯊꯣꯏꯕꯤ, ꯅꯪ ꯑꯩꯅ ꯈꯤꯇꯪ ꯊꯦꯡꯕꯒꯤꯅꯤꯀꯣ ꯃꯤ ꯑꯃꯗ ꯆꯦꯟꯈ꯭ꯔꯤꯁꯦ. ꯊꯣꯏꯕꯤ, ꯑꯩꯒꯤ ꯊꯣꯏꯕꯤ. ꯅꯤꯃꯥꯏꯅ, ꯅꯪꯒꯤ ꯑꯣꯏꯗ꯭ꯔꯦꯍꯦ, ꯍꯧꯖꯤꯛꯇꯤ ꯃꯤꯒꯤ ꯑꯣꯏꯈ꯭ꯔꯦ. ꯑꯗꯨꯅ ꯀꯞꯄꯗꯣ ꯊꯣꯏꯕꯤꯗꯪ ꯍꯥꯏꯔꯣ. ꯃꯣꯏ ꯑꯅꯤꯗꯨꯅ, ꯏꯌꯥꯝꯕꯁꯤꯁꯨ ꯉꯁꯥꯏꯗꯒꯤ ꯊꯦꯝꯅ ꯍꯣꯠꯅꯔꯤꯉꯩꯁꯤꯗ ꯑꯃꯨꯛ ꯍꯦꯟꯅ ꯀꯞꯍꯜꯂꯦ. ꯆꯨꯝꯗ꯭ꯔꯣ? ꯅꯨꯄꯤꯗꯨꯅ ꯃꯥ ꯅꯨꯡꯁꯤꯔꯗꯤ ꯉꯥꯏꯕꯤꯔꯝꯃꯣꯏꯗ꯭ꯔꯣ? ꯅꯨꯡꯁꯤꯗꯕꯩꯅꯤꯅꯦ ꯆꯦꯟꯈ꯭ꯔꯤꯗꯣ. ꯀꯥꯟꯅꯗꯦ, ꯌꯨ ꯊꯛꯁꯤ, ꯑꯋꯥꯕꯗꯨ ꯐꯅꯕ. ꯅꯨꯄꯥ ꯑꯃꯅ,
ꯋꯥꯕ ꯐꯒꯗ꯭ꯔꯣ ꯏꯌꯥꯝꯕ? ꯐꯠꯇꯗꯤ ꯀꯩꯅꯣ? ꯌꯨꯅ ꯐꯟꯕ ꯉꯝꯗꯕ ꯑꯝꯇ ꯂꯩꯇꯦꯀꯣ ꯀꯩꯅꯣ? ꯌꯨꯁꯤ ꯂꯥꯏꯅꯤꯅꯦ. ꯅꯨꯄꯥ ꯑꯃꯗꯨꯅ ꯑꯩ ꯁꯦꯝꯕ ꯂꯣꯏꯔꯦꯍꯦ, ꯉꯧꯔꯒꯦꯀꯣ. ꯅꯨꯄꯤꯗꯤ ꯅꯪ ꯉꯛꯐꯝ ꯊꯣꯛꯄꯗꯣ ꯑꯗꯨ ꯉꯧꯔꯣ. ꯋꯥꯔꯤ ꯌꯥꯝꯅ ꯂꯩ, ꯍꯣꯔꯦꯟ ꯊꯛꯅ ꯊꯛꯅ ꯁꯥꯁꯤ ꯋꯥꯔꯤꯗꯣ. ꯅꯨꯄꯥ ꯑꯃꯗꯨꯅ ꯏꯌꯥꯝꯕ, ꯑꯩꯅ ꯅꯨꯄꯤꯗꯨ ꯊꯥꯗꯔꯤꯕ ꯁꯦꯟꯁꯦ ꯄꯥꯊꯣꯛꯑꯗꯤ ꯂꯧ ꯄꯔꯤ ꯑꯃꯗꯤ ꯂꯩꯕ ꯀꯣꯟꯅꯔꯅꯤ ꯍꯥꯏꯕ. ꯅꯤꯃꯥꯏꯅ ꯀꯩꯅꯣ ꯍꯥꯏꯁꯤꯕꯣ? ꯀꯌꯥꯝ ꯀꯨꯏꯔꯒꯦ ꯅꯪ ꯅꯨꯄꯤꯗꯨ ꯈꯪꯅꯕ? ꯊꯥ 3ꯃꯨꯛ ꯁꯨꯔꯦ ꯏꯌꯥꯝꯕ. ꯊꯥ 6ꯁꯤꯗ ꯅꯪꯅ ꯅꯨꯄꯤꯗꯨꯗ ꯊꯥꯗꯔꯤꯕ ꯁꯦꯟꯗꯣ ꯌꯥꯝꯕꯩꯅꯤꯅꯦ. ꯃꯥꯅ ꯇꯧꯕꯗ ꯆꯦꯟꯈ꯭ꯔꯤꯗꯤ. ꯃꯣꯏ ꯑꯍꯨꯝꯗꯨꯅ ꯃꯝꯁꯤꯜꯂꯛꯂꯤ. ꯉꯥꯅꯨ ꯉꯧꯕꯁꯨ ꯂꯣꯏꯗꯨꯅ ꯊꯛꯄ ꯆꯥꯕ ꯍꯧꯔꯦ. ꯅꯨꯄꯥ ꯑꯃꯗꯨ ꯀꯞꯇꯅ ꯋꯥꯔꯤ ꯇꯧꯔꯤ, ꯌꯨꯁꯨ ꯊꯛꯂꯤ. ꯑꯗꯨꯒ ꯉꯁꯥꯏꯒꯤ ꯀꯥ ꯑꯃꯅ ꯆꯦꯟꯁꯤꯟꯈꯤꯕ ꯌꯥꯡꯀꯣꯛꯇꯨ ꯃꯣꯏ 5ꯒꯤ ꯃꯃꯥꯡꯗ ꯑꯃꯨꯛ ꯑꯣꯟꯗꯨꯅ ꯆꯥꯛꯁꯪꯂꯣꯝꯗ ꯆꯦꯟꯈꯤ. ꯅꯨꯄꯥ ꯑꯃꯗꯨꯅ ꯀꯔꯤꯅꯣ ꯑꯃꯨꯛ ꯇꯧꯔꯛꯏꯁꯤꯅ? ꯑꯃꯅ ꯍꯥꯏꯔꯛꯏ, ꯍꯧꯗꯣꯡ ꯌꯥꯝꯅ ꯂꯩꯕꯅꯤ ꯏꯌꯥꯝꯕ ꯍꯣꯏꯒꯤ ꯏꯃꯨꯡꯁꯦ, ꯑꯗꯨꯅꯅꯤ. ꯅꯨꯄꯥ ꯑꯃꯅ ꯑꯃꯨꯛ ꯏꯌꯥꯝꯕ, ꯆꯥꯛꯁꯪꯗ ꯅꯨꯄꯤ ꯑꯃ ꯂꯩꯕ ꯎꯏ. ꯅꯤꯃꯥꯏꯅ ꯁꯤꯅ ꯇꯥꯛꯄꯗꯤ ꯑꯩꯈꯣꯏꯁꯦ ꯐꯖꯅ ꯉꯥꯎꯔꯦ ꯍꯥꯏꯕꯅꯤꯅꯦ. ꯅꯨꯄꯥ ꯑꯃꯅ ꯑꯃꯨꯛ ꯍꯤꯗꯥꯛꯅꯔ ꯃꯤꯠꯅꯔ ꯖꯥꯠ ꯖꯥꯠ ꯌꯥꯝꯅ ꯎꯔꯛꯏꯁꯤꯕꯣ. ꯃꯣꯏ ꯐꯖꯅ ꯉꯧꯔꯝꯃꯤ. ꯉꯥꯏꯍꯥꯛ ꯂꯩꯔꯒ ꯆꯥꯛꯁꯪꯗ ꯀꯞꯄ ꯅꯥꯍꯦꯕ ꯍꯧꯔꯛꯂꯤ. ꯅꯨꯄꯤ ꯑꯃꯅ ꯁꯥꯏ ꯏꯃꯥ ꯄꯣꯛꯑꯦ, ꯑꯩ ꯀꯟꯕꯤꯌꯣ. ꯄꯣꯛꯑꯦ, ꯁꯥꯏ ꯏꯃꯥ. ꯅꯨꯄꯥ ꯑꯇꯩꯗꯨꯅ ꯀꯩꯅꯣ ꯆꯥꯛꯁꯪꯗ ꯅꯨꯄꯤ ꯑꯃ ꯏꯁꯥꯏꯅ ꯀꯟꯅ ꯂꯥꯎꯔꯤꯁꯤꯕꯨ ꯏꯌꯥꯝꯕ? ꯀꯅꯥꯅꯣ? ꯅꯤꯃꯥꯏꯅ ꯃꯁꯤ ꯑꯩꯒꯤ ꯏꯃꯧ ꯑꯍꯜꯅꯤ. ꯏꯆꯥ ꯅꯨꯄꯥꯅ ꯂꯨꯍꯣꯡꯂꯒ ꯌꯨꯝꯁꯤꯗ ꯊꯝꯖꯤꯜꯂꯝꯂꯒ ꯁꯨꯛꯍꯟꯍꯜꯂꯛꯇꯕꯗꯨꯗ ꯑꯩꯅ ꯅꯨꯡꯉꯥꯏꯇꯗꯅ ꯑꯩꯒꯤ ꯅꯨꯄꯤ ꯑꯣꯏꯒꯦꯅ ꯁꯨꯝ ꯇꯧꯕ. ꯃꯥꯅ ꯁꯨꯛꯌꯥ ꯌꯥꯗꯕ. ꯅꯣꯡꯃꯗꯤ ꯑꯩꯅ ꯍꯦꯛ ꯉꯝꯈꯤꯕꯗꯒꯤ ꯃꯥꯅ ꯃꯤ ꯇꯥꯅꯕ ꯀꯣꯏꯂꯥꯎ ꯂꯥꯎꯕꯅꯤ. ꯑꯗꯨꯒ ꯇꯨꯃꯤꯟꯅ ꯂꯩꯌꯨ, ꯁꯅꯥ ꯁꯥꯕꯤꯒꯤ ꯌꯥꯝꯃꯟꯗꯕꯗꯒꯤ ꯀꯦꯔꯣꯁꯤꯟ ꯍꯩꯖꯤꯜꯂꯒ ꯃꯩ ꯊꯥꯔꯒ ꯍꯥꯠꯇꯣꯛꯄꯅꯤ. ꯑꯗꯩꯗꯤ ꯍꯧꯖꯤꯛꯅ ꯃꯥꯅ ꯑꯃꯨꯛ ꯑꯩꯈꯣꯏꯁꯦ ꯑꯣꯜꯂꯛꯄ. ꯑꯩꯒꯤ ꯈꯧꯔꯤꯒ ꯃꯦꯜꯂꯛꯄꯅꯤ. ꯑꯗꯣ ꯀꯩꯁꯨ ꯇꯧꯕ ꯉꯝꯂꯣꯏ. ꯃꯥꯅꯅꯦ ꯀꯩꯁꯨ ꯇꯧꯔꯣꯏꯀꯣ, ꯑꯩꯈꯣꯏ ꯌꯥꯝꯃꯤꯁꯤꯗꯤ. ꯃꯣꯏ ꯑꯇꯩꯗꯨꯅ ꯀꯔꯤ ꯍꯥꯏꯕ ꯏꯌꯥꯝꯕ? ꯈꯪꯍꯧꯗꯅ ꯃꯣꯏꯁꯤꯡꯗꯨ ꯃꯈꯣꯡ ꯈꯔ ꯄꯥꯏꯔꯒ ꯄꯣꯠ ꯆꯩ ꯈꯔ ꯂꯪꯁꯤꯜꯂꯛꯇꯧꯗꯨꯅ ꯂꯣꯏꯔꯦ. ꯃꯤꯁꯤꯡꯗꯨ ꯃꯥꯒꯤ ꯊꯣꯛꯄ ꯂꯥꯎꯗꯨꯅ ꯆꯦꯟꯅꯈ꯭ꯔꯦ. ꯑꯗꯨꯒ ꯅꯤꯃꯥꯏ ꯉꯁꯤꯁꯨ ꯃꯥꯒꯤ ꯈꯨꯗꯩꯗꯨ ꯄꯜꯂꯝꯃꯤ. ꯁꯤ ꯈꯨꯗꯩꯁꯤꯒ ꯄꯅꯥꯁꯤꯒꯁꯦ ꯑꯩꯅ ꯅꯣꯡꯃꯗꯤ ꯁꯣꯏꯗꯅ ꯆꯦꯟꯕ ꯅꯪꯗꯅꯅꯦ ꯁꯤꯗꯣꯏꯅꯦꯕ ꯁꯤꯗ. ꯀꯗꯥꯏꯗꯅ ꯄꯜꯂꯤꯁꯤꯕꯣ? ꯁꯤꯗꯤ ꯄꯟꯕ ꯅꯠꯇꯦ ꯏꯃꯥ. ꯑꯉꯧꯕꯤ, ꯅꯣꯔꯦꯜ, ꯃꯥꯏꯁꯣꯟ, ꯅꯄꯥꯃꯨꯛꯇ ꯀꯜꯂꯨ ꯂꯥꯛꯑꯣ. ꯅꯤꯃꯥꯏꯅ ꯃꯩ ꯊꯥꯗꯨꯅ ꯍꯥꯠꯈꯤꯕ ꯃꯃꯧ ꯅꯨꯄꯤ ꯑꯍꯜꯗꯨ ꯃꯩꯅ ꯃꯁꯥ ꯄꯨꯝꯕ ꯆꯥꯛꯂꯗꯨꯅ ꯃꯩꯅ ꯆꯥꯛꯄꯒꯤ ꯀꯔꯨꯝ ꯇꯧꯕ ꯐꯤꯕꯝꯗꯨꯅ ꯅꯤꯃꯥꯏꯒꯤ ꯃꯈꯣꯡ ꯄꯥꯏꯗꯨꯅ ꯐꯥꯗꯨꯅ ꯂꯩꯔꯝꯕꯗꯨꯗ ꯅꯤꯃꯥꯏ ꯋꯥ ꯉꯥꯡꯕ ꯂꯥꯎꯕ ꯉꯝꯈꯤꯗ꯭ꯔꯤ. ꯃꯃꯧ ꯅꯨꯄꯤꯗꯨꯅ ꯏꯀꯨꯕꯣꯛ, ꯑꯩꯅꯦ ꯅꯃꯧ ꯑꯍꯜꯅꯤ. ꯃꯩꯅ ꯄꯣꯛꯄꯁꯦ ꯌꯥꯝ ꯁꯥꯏ. ꯅꯪ ꯅꯃꯧ ꯅꯨꯡꯁꯤꯗ꯭ꯔꯕꯣ? ꯑꯩꯒꯤ ꯃꯩꯅ ꯆꯥꯛꯂꯕ ꯅꯃꯧꯁꯦ ꯅꯪ ꯄꯥꯝꯗ꯭ꯔꯕꯣ ꯏꯀꯨꯕꯣꯛ? ꯏꯀꯨꯕꯣꯛ, ꯑꯩꯅ ꯍꯥꯏꯁꯦ ꯇꯥꯗ꯭ꯔꯣ ꯍꯥ? ꯅꯤꯃꯥꯏ ꯃꯁꯥ ꯄꯨꯝꯕ ꯀꯤꯕꯅ ꯂꯣꯏꯅ ꯆꯤꯡꯊꯦꯛꯂꯝꯃꯤ. ꯃꯔꯩꯗꯨ ꯐꯅ ꯁꯥꯡꯅ ꯇꯤꯡꯊꯣꯛꯏ. ꯃꯃꯤꯠ ꯑꯅꯤꯃꯛ ꯂꯥꯎꯅ ꯄꯥꯡꯗꯨꯅ ꯁꯨꯇꯦꯛ ꯅꯥꯇꯦꯛ ꯁꯤꯔꯝꯃꯤ. ꯅꯣꯡꯉꯥꯟꯕꯒ ꯃꯤꯁꯤꯡꯗꯨ ꯀꯤꯕꯅ ꯅꯤꯃꯥꯏꯕꯨ ꯂꯧꯈꯠꯄꯤꯔꯝꯗꯦ. ꯂꯥꯞꯅ ꯌꯦꯡꯗꯨꯅ ꯂꯩꯅꯩ. ꯑꯗꯨꯒ ꯃꯤꯌꯥꯝꯅꯁꯨ ꯇꯤꯟ ꯁꯤꯠꯇꯨꯅ ꯀꯂꯛꯁꯨ ꯄꯦꯟꯅꯔꯝꯃꯤ. ꯊꯦꯡꯖꯤꯜꯂꯛꯂꯕꯗ ꯊꯅꯥ ꯂꯥꯛꯇꯨꯅ ꯅꯤꯃꯥꯏꯒꯤ ꯑꯁꯤꯕ ꯍꯛꯆꯥꯡꯗꯨ ꯄꯨꯗꯨꯅ ꯆꯠꯈꯤ. ꯑꯁꯨꯝꯅ ꯅꯨꯃꯤꯠ ꯈꯔꯅꯤ ꯂꯩꯔꯒ ꯑꯃꯨꯛ ꯅꯤꯃꯥꯏꯒꯤ ꯃꯆꯥꯅꯨꯄꯥ ꯅꯣꯔꯦꯟꯁꯨ ꯃꯤꯑꯣꯏ ꯈꯔꯅ ꯆꯤꯡꯗ ꯅꯨꯡꯅ ꯃꯀꯣꯛꯇꯨ ꯇꯣꯏꯀꯩ ꯁꯨꯔꯒ ꯍꯠꯂꯝꯂꯦ ꯍꯥꯏꯗꯨꯅ ꯄꯥꯎ ꯇꯥꯔꯛꯂꯤ. ꯑꯉꯧꯕꯤꯒ ꯃꯆꯥꯅꯨꯄꯥ ꯃꯥꯏꯁꯣꯟꯒꯗꯤ ꯃꯄꯥꯝꯗꯒꯤ ꯑꯗꯨꯝ ꯍꯜꯂꯛꯈꯤꯗ꯭ꯔꯦ. ꯊꯥ ꯐꯅ ꯍꯧꯈ꯭ꯔꯦ. ꯅꯤꯃꯥꯏꯒꯤ ꯌꯨꯝ ꯏꯪꯈꯣꯜꯗꯨ ꯄꯨꯝꯁꯣꯝ ꯁꯣꯜꯂꯒ ꯃꯤ ꯀꯅꯥꯃꯠꯇ ꯆꯪꯕ ꯉꯝꯗꯗꯅ ꯑꯗꯨꯃꯛ ꯂꯩꯈ꯭ꯔꯦ. ꯈꯨꯜꯒꯤ ꯑꯍꯜ ꯂꯃꯟꯁꯤꯡꯗꯤ ꯍꯔꯥꯎꯅꯩ. ꯈꯨꯜ ꯑꯁꯤꯗ ꯅꯤꯁꯥ ꯆꯥꯐꯝ, ꯐꯠꯇꯕ ꯇꯝꯐꯝ ꯂꯩꯇ꯭ꯔꯦ ꯍꯥꯏꯅ. ꯑꯁꯨꯝꯅ
ꯈꯨꯜ ꯂꯩꯀꯥꯏꯗꯨ ꯒ꯭ꯌꯥꯟ ꯇꯥꯅ ꯂꯩꯈꯤꯔꯝꯃꯤ꯫ ꯑꯗꯨꯕꯨ ꯅꯤꯃꯥꯏꯒꯤ ꯌꯨꯝꯗꯨꯗꯤ ꯍꯧꯖꯤꯛꯁꯨ ꯅꯨꯡꯊꯤ ꯅꯣꯡꯃꯪꯕ ꯀꯥꯟꯗ ꯍꯦꯛ ꯇꯝꯅ ꯍꯧꯔꯤ꯫